खुदी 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 ꯁꯥꯔꯒꯤ ꯂꯥꯏꯐ ꯁ꯭ꯇꯥꯏꯜꯁꯤ ꯌꯥꯝ ꯅꯨꯡꯉꯥꯏꯔꯝꯒꯗꯧ ꯃꯥꯜꯂꯦ ꯌꯥꯝ ꯀꯜꯂꯛꯆꯩ ꯀꯗꯥꯏꯗꯩꯅꯣꯗ ꯑꯩꯗꯤ ꯏꯆꯝ ꯆꯝꯅ ꯍꯤꯡꯖꯕ ꯃꯤꯁꯛꯅꯤ ꯁꯤꯗꯕꯨ ꯇꯉꯥꯏ ꯐꯗꯕꯒꯤ ꯏꯃꯥꯒꯤ ꯈꯜꯂꯒ ꯁ꯭ꯇꯥꯐꯁꯤꯡꯒꯤꯁꯨ ꯃꯇꯦꯡ ꯄꯥꯡꯖꯕꯅꯤ ꯃꯁꯤꯁꯨ ꯀꯅꯥꯒꯨꯝꯕꯤ ꯑꯃꯒꯤ ꯃꯐꯝꯗꯗꯤ ꯑꯩꯈꯣꯏꯁꯦ ꯆꯟꯅꯐꯝ ꯂꯩꯄꯣꯠꯇꯦꯗ ꯍꯦꯟꯅ ꯑꯗꯨꯝ ꯂꯛꯅꯐꯝ ꯇꯤꯟꯁꯤꯟꯅꯐꯝ ꯑꯣꯏꯔꯤꯕꯅꯤ ꯀꯗꯥꯏꯗꯒꯤꯅꯣꯗ ꯁꯥꯔ ꯑꯗꯨꯃꯥꯏꯅ ꯇꯥꯛꯄꯤꯒꯅꯣ ꯁꯥꯔꯅ ꯑꯩꯈꯣꯏ ꯁ꯭ꯇꯥꯐ ꯃꯌꯥꯝꯕꯨ ꯅꯤꯡꯕ ꯊꯨꯡꯍꯟꯕꯤꯔꯦ ꯑꯗꯣ ꯁꯥꯔꯒꯤꯁꯨ ꯇꯥꯏꯕꯪ ꯃꯄꯨꯅ ꯅꯤꯡꯕ ꯊꯨꯡꯕ ꯄꯤꯅꯕꯤꯕ ꯑꯣꯏꯔꯁꯅꯨ ꯁꯣꯝꯅꯕꯨꯗꯤ ꯑꯩꯒꯤꯗꯃꯛ ꯇꯥꯛꯄꯤꯔꯤ ꯄꯨꯟꯁꯤ ꯍꯥꯏꯁꯤꯁꯨ ꯑꯉꯛꯄ ꯍꯥꯏꯗꯨꯅꯤ ꯃꯤꯅ ꯈꯟꯕꯅ ꯑꯃ ꯂꯥꯏꯅ ꯇꯝꯕꯅ ꯑꯃ ꯍꯥꯏꯗꯨꯅꯤ ꯍꯥꯏꯗꯤ ꯑꯩꯅ ꯇꯧꯔꯤꯁꯤꯕꯨ ꯍꯥꯏꯕ ꯃꯤꯅ ꯌꯥꯅꯤꯡꯗꯕ ꯃꯤꯅ ꯄꯥꯝꯗꯕ ꯊꯕꯛ ꯉꯥꯛꯇ ꯑꯩꯒꯤ ꯋꯥꯈꯜꯁꯤꯗ ꯇꯧꯔꯤꯁꯦ ꯈꯜꯂꯨꯔꯅꯨ ꯌꯦꯡꯂꯨꯔꯅꯨ ꯍꯥꯏꯕꯁꯤꯗꯅꯦ ꯃꯁꯤꯗꯇ ꯈꯟꯗꯣꯏꯗ ꯍꯣꯠꯅꯕ ꯄꯨꯟꯁꯤ ꯈꯣꯡꯊꯥꯡꯁꯤꯁꯨ ꯆꯨꯝꯅ ꯊꯥꯡꯕ ꯍꯩꯇꯦ ꯅꯥꯔꯛ ꯃꯣꯡꯁꯣꯡꯒꯨꯝꯕ ꯇꯤꯡꯈꯪ ꯇꯨꯝꯐꯝ ꯃꯔꯛꯇ ꯃꯁꯤꯗꯇ ꯊꯥꯡꯗꯣꯏ ꯍꯣꯠꯅꯕ ꯃꯁꯤꯅ ꯑꯩꯒꯤ ꯁꯦꯀ꯭ꯔꯦꯠꯅꯤꯗ ꯑꯗꯨꯕꯨ ꯑꯩꯅ ꯉꯁꯤ ꯅꯣꯡ ꯅꯤꯅꯤꯗꯪ ꯑꯣꯐꯤꯁꯇ ꯐꯝꯕꯁꯤꯗ ꯁ꯭ꯇꯥꯐꯁꯤꯡꯒꯤ ꯑꯉꯝꯕ ꯃꯇꯦꯡ ꯈꯔ ꯄꯥꯡꯅꯕ ꯍꯣꯠꯅꯕꯁꯤꯗ ꯃꯌꯥꯝꯅ ꯄꯤꯕꯤꯕꯁꯦ ꯑꯩ ꯌꯥꯝ ꯅꯨꯡꯉꯥꯏ ꯉꯁꯤꯗꯤ ꯑꯩꯒꯤ ꯌꯥꯝ ꯅꯨꯡꯉꯥꯏꯕ ꯅꯨꯃꯤꯠꯅꯤ ꯀꯨꯏꯔꯦ ꯑꯩꯅ ꯅꯤꯡꯊꯤ ꯅꯨꯡꯉꯥꯏꯅ ꯇꯨꯝꯕ ꯐꯪꯉꯛꯇꯕ ꯉꯁꯤꯗꯤ ꯑꯩ ꯈꯔ ꯄꯣꯊꯥꯔꯅꯤ ꯑꯁ ꯁꯥꯔꯒꯤ ꯋꯥꯔꯤꯁꯦ ꯇꯥꯕꯗ ꯊꯋꯥꯏ ꯌꯥꯝ ꯅꯨꯡꯉꯥꯏꯇꯤꯌꯦ ꯑꯁꯨꯛ ꯐꯕ ꯁꯥꯔꯕꯨ ꯀꯅꯥꯒꯨꯝꯕ ꯈꯔꯅ ꯂꯥꯟꯅ ꯈꯟꯕꯤꯕ ꯎꯕꯤꯕꯗꯨꯗꯤ ꯑꯩꯈꯣꯏ ꯇꯁꯦꯡꯅ ꯅꯨꯡꯉꯥꯏꯇꯦ ꯐꯔꯦ ꯋꯥꯔꯤꯁꯦ ꯑꯃꯔꯣꯝꯗ ꯆꯠꯈꯤꯗꯣꯔꯦ ꯅꯣꯡꯃ ꯃꯇꯥꯡ ꯆꯥꯕꯗ ꯁꯥꯔꯁꯦ ꯊꯦꯡꯛ ꯌꯨ ꯁꯥꯔ ꯁꯥꯔꯕꯨ ꯍꯟꯅ ꯍꯟꯅ ꯊꯥꯒꯠꯆꯔꯤ ꯂꯤꯛꯂꯥ ꯆꯠꯁꯦ ꯀꯞꯄꯤꯔꯣ ꯍꯩꯃꯥ ꯀꯞꯄꯦꯅꯦ ꯃꯁꯤ ꯅꯨꯄꯤꯁꯤꯗꯤ ꯁꯥꯔꯒꯤ ꯋꯥꯔꯤꯁꯤ ꯇꯥꯕꯗ ꯑꯩꯈꯣꯏ ꯏꯃꯥꯟꯅꯕꯤꯁꯦ ꯀꯞꯄꯝꯃꯦ ꯁꯦ ꯆꯠꯁꯦꯕ ꯂꯥꯛꯑꯣ ꯍꯥꯏꯕꯅꯦ